ꯅꯣꯡꯃꯒꯤ ꯉꯥꯏꯍꯥꯛ ꯉꯥꯏꯍꯥꯛ ꯅꯨꯡꯁꯥ ꯌꯥꯏꯕꯒꯤ ꯀꯥꯟꯅꯕ꯫ ꯅꯨꯡꯁꯥ ꯃꯉꯥꯜ ꯏꯐꯪ ꯐꯪꯗꯕ ꯃꯐꯝꯗ ꯂꯩꯕ ꯃꯤꯑꯣꯏꯁꯤꯡ ꯚꯤꯇꯥꯃꯤꯟ ꯗꯤ ꯋꯥꯠꯄꯒꯤ ꯈꯨꯗꯣꯡꯆꯥꯗꯕ ꯃꯥꯌꯣꯛꯅꯕꯒ ꯂꯣꯏꯅꯅ ꯂꯨꯀꯦꯃꯤꯌꯥ, ꯕ꯭ꯂꯗ ꯀꯦꯟꯁꯔ ꯑꯃꯗꯤ ꯑꯇꯩ ꯀꯦꯟꯁꯔ ꯃꯈꯜ ꯈꯔ ꯅꯥꯔꯛꯄ ꯌꯥꯕꯒꯤ ꯈꯨꯗꯣꯡꯊꯤꯕ ꯂꯩ꯫ ꯚꯤꯇꯥꯃꯤꯟ ꯗꯤ ꯋꯥꯠꯄꯒꯤ ꯃꯤꯑꯣꯏ ꯑꯌꯥꯝꯕ ꯂꯨꯀꯦꯃꯤꯌꯥ ꯅꯥꯔꯛꯄꯅꯤ꯫ ꯑꯣꯁꯇ꯭ꯔꯦꯂꯤꯌꯥ, ꯅ꯭ꯌꯨ ꯖꯤꯂꯦꯟ, ꯆꯤꯂꯤ, ꯑꯥꯌꯔꯂꯦꯟ, ꯀꯦꯅꯦꯗꯥ ꯑꯃꯗꯤ ꯌꯨꯅꯥꯏꯇꯦꯗ ꯁ꯭ꯇꯦꯠꯁꯀꯨꯝꯕ ꯅꯣꯔꯊ ꯄꯣꯜ ꯅꯠꯇ꯭ꯔꯒ ꯁꯥꯎꯊ ꯄꯣꯜ ꯃꯅꯥꯛꯇ ꯂꯩꯕ ꯂꯩꯕꯥꯛꯁꯤꯡꯗ ꯂꯨꯀꯦꯃꯤꯌꯥꯒꯤ ꯈꯨꯗꯣꯡꯊꯤꯕ ꯋꯥꯡꯅ ꯂꯩ꯫ ꯃꯁꯤꯒꯤ ꯃꯔꯨꯑꯣꯏꯕ ꯃꯔꯝꯗꯤ ꯅꯨꯡꯁꯥ ꯃꯉꯥꯜ ꯏꯐꯪ ꯐꯪꯗꯕꯅꯅꯤ꯫ ꯑꯃꯔꯣꯝꯗ ꯅꯨꯡꯁꯥ ꯃꯉꯥꯜ ꯃꯔꯥꯡ ꯀꯥꯏꯅ ꯐꯪꯕꯅꯤꯅ ꯕꯣꯜꯕꯤꯌꯥ, ꯁꯥꯃꯣꯋꯥ, ꯃꯗꯒꯁꯀꯔ ꯑꯃꯗꯤ ꯅꯥꯏꯖꯦꯔꯤꯌꯥꯒꯨꯝꯕ ꯏꯀ꯭ꯋꯦꯇꯔ ꯃꯅꯥꯛꯇ ꯂꯩꯕ ꯂꯩꯕꯥꯛꯁꯤꯡꯗꯗꯤ ꯀꯦꯟꯁꯔ ꯅꯥꯕꯒꯤ ꯆꯥꯡ ꯅꯦꯝꯅ ꯂꯩ꯫ ꯅꯨꯡꯁꯥ ꯃꯉꯥꯜ ꯐꯪꯗꯕ ꯃꯐꯝꯗ ꯂꯩꯕ ꯃꯤꯑꯣꯏꯁꯤꯡꯗꯤ ꯍꯛꯆꯥꯡꯅ ꯚꯤꯇꯥꯃꯤꯟ ꯗꯤ ꯃꯔꯥꯡ ꯀꯥꯏꯅ ꯂꯧꯁꯤꯟꯕ ꯉꯝꯗꯦ꯫ ꯃꯗꯨꯅ ꯃꯔꯝ ꯑꯣꯏꯔꯗꯨꯅ ꯂꯨꯀꯦꯃꯤꯌꯥ ꯑꯃꯗꯤ ꯑꯇꯩ ꯀꯦꯟꯁꯔ ꯃꯈꯜ ꯈꯔꯒꯤ ꯈꯨꯗꯣꯡꯊꯤꯕ ꯍꯦꯟꯒꯠꯍꯜꯂꯤ꯫ ꯅꯨꯡꯁꯥ ꯃꯉꯥꯜꯗ ꯌꯥꯎꯕ ꯑꯜꯇ꯭ꯔꯥꯚꯥꯏꯑꯣꯂꯦꯠ ꯔꯦꯗꯤꯌꯦꯁꯟꯅ ꯎꯟꯁꯥꯗ ꯌꯩꯕ ꯃꯇꯝꯗ ꯍꯛꯆꯥꯡꯅ ꯚꯤꯇꯥꯃꯤꯟ ꯗꯤ ꯃꯄꯨꯡ ꯐꯥꯅ ꯂꯧꯁꯤꯟꯕ ꯉꯝꯃꯤ꯫ ꯍꯧꯖꯤꯛꯇꯤ ꯅꯤꯡꯊꯝꯊꯥꯅꯤꯅ ꯅꯨꯡꯁꯥ ꯌꯥꯏꯕ ꯃꯇꯥꯡ ꯑꯣꯏꯔꯤ꯫ ꯐꯩꯖꯨꯞ ꯃꯅꯨꯡꯗ ꯍꯤꯞꯆꯤꯟꯗꯨꯅ ꯂꯩꯕꯒꯤ ꯃꯍꯨꯠꯇ ꯅꯣꯡꯃꯒꯤ ꯉꯥꯏꯍꯥꯛ ꯉꯥꯏꯍꯥꯛ ꯑꯌꯨꯛꯇ ꯅꯨꯡꯁꯥ ꯌꯥꯏꯕꯅ ꯍꯛꯆꯥꯡꯗ ꯀꯥꯟꯅꯕ ꯀꯌꯥ ꯃꯔꯨꯝ ꯄꯤ꯫ ꯑꯗꯨꯝ ꯑꯣꯏꯅꯃꯛ ꯃꯇꯝ ꯁꯥꯡꯅ ꯅꯨꯡꯁꯥ ꯌꯥꯏꯕꯁꯨ ꯌꯥꯗꯦ꯫ ꯃꯁꯤꯅ ꯎꯟꯁꯥ ꯈꯨꯏꯍꯟꯕꯒ ꯂꯣꯏꯅꯅ ꯁ꯭ꯀꯤꯟ ꯀꯦꯟꯁꯔ ꯑꯣꯏꯍꯜꯂꯛꯄꯁꯨ ꯌꯥꯏ꯫ ꯑꯈꯪ ꯑꯍꯩꯁꯤꯡꯒꯤ ꯃꯣꯠ ꯃꯇꯨꯡ ꯏꯟꯅ ꯅꯣꯡꯃꯗ ꯃꯤꯅꯠ 15ꯔꯣꯝ ꯅꯨꯡꯁꯥ ꯌꯥꯏꯒꯗꯕꯅꯤ ꯍꯥꯏꯔꯤ꯫ ꯅꯨꯃꯤꯠ ꯈꯨꯗꯤꯡꯒꯤ ꯉꯥꯏꯍꯥꯛ ꯉꯥꯏꯍꯥꯛ ꯅꯨꯡꯁꯥ ꯌꯥꯏꯔꯕꯗꯤ ꯍꯛꯆꯥꯡꯅ ꯅꯨꯡꯁꯥꯗꯒꯤ ꯚꯤꯇꯥꯃꯤꯟ ꯗꯤ ꯑꯃꯁꯨꯡ ꯀꯦꯜꯁꯤꯌꯝ ꯂꯧꯁꯤꯟꯕ ꯉꯝꯕ ꯃꯔꯝꯅ ꯁꯔꯨꯒꯤ ꯃꯄꯥꯡꯒꯜ ꯀꯜꯍꯜꯂꯤ꯫ ꯃꯁꯜꯒꯤ ꯃꯄꯥꯡꯒꯜ ꯀꯜꯍꯟꯕꯒ ꯂꯣꯏꯅꯅ ꯊꯃꯣꯏꯒꯤ ꯃꯤꯍꯨꯜ ꯆꯥꯡ ꯅꯥꯏꯍꯜꯂꯤ꯫ ꯍꯛꯆꯥꯡꯅ ꯚꯤꯇꯥꯃꯤꯟ ꯗꯤ ꯋꯥꯠꯂꯕ ꯃꯇꯝꯗ autoimmune disease, cardiovascular disease, chronic inflammation, cancer ꯃꯈꯜ ꯈꯔ ꯑꯃꯁꯨꯡ ꯗꯥꯏꯕꯦꯇꯤꯁ ꯅꯥꯔꯛꯄ ꯌꯥꯕꯒꯤ ꯈꯨꯗꯣꯡꯊꯤꯕ ꯍꯦꯟꯒꯠꯂꯛꯏ꯫ ꯚꯤꯇꯥꯃꯤꯟ ꯗꯤꯅ ꯏꯝꯃ꯭ꯌꯨꯟ ꯁꯤꯁꯇꯦꯝ ꯀꯟꯈꯠꯍꯟꯕ ꯃꯔꯝꯅ ꯍꯛꯆꯥꯡꯗ ꯕꯦꯛꯇꯦꯔꯤꯌꯥ ꯑꯃꯗꯤ ꯚꯥꯏꯔꯁꯅ ꯏꯟꯐꯦꯛꯁꯟ ꯇꯧꯔꯛꯄꯗ ꯏꯔꯥꯏ ꯂꯥꯏꯅ ꯉꯥꯛꯊꯣꯛꯄ ꯉꯝꯃꯤ꯫ ꯑꯏꯪꯕ ꯑꯃꯁꯨꯡ ꯅꯨꯡꯁꯥ ꯃꯉꯥꯜ ꯏꯐꯪ ꯐꯪꯗꯕ ꯃꯐꯝꯗ ꯂꯩꯕ ꯃꯤꯑꯣꯏ ꯇꯔꯨꯛ ꯈꯨꯗꯤꯡꯒꯤ ꯃꯅꯨꯡꯗ ꯑꯃꯗꯤ ꯁꯤꯖꯅꯦꯜ ꯑꯦꯐꯦꯛꯇꯤꯚ ꯗꯤꯁꯑꯣꯔꯗꯔꯒꯤ ꯈꯨꯗꯣꯡꯆꯥꯗꯕ ꯃꯥꯌꯣꯛꯅꯩ꯫ ꯑꯗꯨꯕꯨ ꯅꯣꯡꯃꯒꯤ ꯉꯥꯏꯍꯥꯛ ꯉꯥꯏꯍꯥꯛ ꯅꯨꯡꯁꯥ ꯌꯥꯏꯔꯕꯗꯤ ꯍꯛꯆꯥꯡꯗ ꯁꯦꯔꯣꯇꯣꯅꯤꯟ ꯆꯥꯡ ꯍꯦꯟꯒꯠꯍꯟꯗꯨꯅ ꯑꯍꯦꯟꯕ ꯑꯦꯟꯗꯣꯔꯐꯤꯟ ꯄꯨꯊꯣꯔꯛꯄꯗꯒꯤ ꯄꯨꯛꯅꯤꯡ ꯋꯥꯈꯜ ꯅꯨꯡꯉꯥꯏꯍꯜꯂꯤ꯫ ꯅꯣꯡꯃꯒꯤ ꯅꯨꯡꯁꯥ ꯉꯥꯏꯍꯥꯛ ꯌꯥꯏꯔꯕꯗꯤ ꯚꯤꯇꯥꯃꯤꯟ ꯗꯤ ꯃꯔꯥꯡ ꯀꯥꯏꯅ ꯐꯪꯕ ꯉꯝꯕ ꯃꯔꯝꯅ diabetes, heart disease, autoimmune disorder, obesity, infertility ꯑꯃꯗꯤ ꯑꯇꯩ ꯈꯨꯗꯣꯡꯆꯥꯗꯕꯁꯤꯡ ꯈꯔ ꯃꯈꯩ ꯀꯣꯛꯍꯟꯕ ꯉꯝꯃꯤ꯫ ꯅꯨꯡꯁꯥ ꯌꯥꯏꯕꯅ ꯂꯤꯚꯔꯒꯤ ꯃꯊꯧ ꯍꯦꯟꯒꯠꯍꯟꯕ ꯃꯔꯝꯅ ꯖꯣꯟꯗꯤꯁ ꯐꯍꯟꯕꯗ ꯃꯇꯦꯡ ꯄꯥꯡꯉꯤ꯫ ꯏꯁꯝ ꯁꯝꯅ ꯍꯥꯏꯔꯕꯗ, ꯅꯨꯃꯤꯠ ꯈꯨꯗꯤꯡꯒꯤ ꯉꯥꯏꯍꯥꯛ ꯉꯥꯏꯍꯥꯛ ꯅꯨꯡꯁꯥ ꯌꯥꯏꯕꯅ ꯀ꯭ꯔꯣꯅꯤꯛ ꯗꯤꯖꯤꯖ 25 ꯍꯦꯟꯅ ꯉꯥꯛꯊꯣꯛꯄ ꯉꯝꯃꯤ꯫ ꯅꯨꯡꯁꯥꯒꯤ ꯃꯉꯥꯜꯅ ꯆꯩꯅꯥꯈꯣꯜ ꯍꯟꯊꯍꯟꯕ ꯉꯝꯃꯤ ꯍꯥꯏꯕꯒꯤ ꯃꯇꯥꯡꯗꯁꯨ ꯑꯈꯪ ꯑꯍꯩꯁꯤꯡꯅ ꯐꯣꯡꯗꯣꯛꯄ ꯂꯩꯈ꯭ꯔꯦ꯫ ꯅꯨꯃꯤꯠ ꯈꯨꯗꯤꯡꯒꯤ ꯆꯥꯡ ꯅꯥꯏꯅ ꯃꯤꯅꯤꯠ 15ꯔꯣꯝ ꯅꯨꯡꯁꯥ ꯌꯥꯏꯕ ꯃꯇꯝꯗ ꯔꯤꯎꯃꯦꯇꯣꯏꯗ ꯑꯥꯔꯊ꯭ꯔꯥꯏꯇꯤꯁꯀꯤ ꯈꯨꯗꯣꯡꯊꯤꯕ ꯍꯟꯊꯍꯜꯂꯤ꯫ ꯀꯅꯥꯒꯨꯝꯕ ꯃꯤꯑꯣꯏ ꯑꯃꯅ ꯑꯣꯄꯔꯦꯁꯟ ꯇꯧꯔꯨꯔꯕ ꯃꯇꯨꯡꯗ ꯆꯥꯡ ꯅꯥꯏꯅ ꯅꯨꯡꯁꯥ ꯌꯥꯏꯔꯕꯗꯤ ꯆꯩꯅꯥꯈꯣꯜ ꯍꯟꯊꯍꯟꯕꯒ ꯂꯣꯏꯅꯅ ꯑꯣꯄꯔꯦꯁꯟ ꯇꯧꯕꯒꯤ ꯂꯦꯟꯈꯤꯕ ꯃꯐꯝ ꯊꯨꯅ ꯑꯣꯏꯁꯤꯜꯍꯜꯂꯤ꯫ ꯀꯅꯥꯒꯨꯝꯕ ꯇꯨꯝꯕ ꯌꯥꯗꯕꯒꯤ ꯑꯋꯥꯕ ꯃꯥꯌꯣꯛꯅꯔꯕꯗꯤ ꯅꯨꯃꯤꯠ ꯈꯨꯗꯤꯡꯒꯤ ꯆꯥꯡ ꯅꯥꯏꯅ ꯅꯨꯡꯁꯥ ꯌꯥꯏꯕ ꯀꯥꯟꯅꯒꯅꯤ꯫ ꯑꯌꯨꯛꯇ ꯃꯤꯅꯤꯠ 15ꯔꯣꯝ ꯅꯨꯡꯁꯥ ꯌꯥꯏꯔꯕꯗꯤ ꯅꯨꯃꯤꯗꯥꯡ ꯇꯨꯝꯕ ꯅꯨꯡꯉꯥꯏꯍꯜꯂꯤ꯫ ꯀꯥꯟꯅꯕ ꯐꯅ ꯌꯥꯝꯅ ꯐꯪꯕ ꯇꯥꯔꯕꯁꯨ, ꯍꯦꯟꯖꯤꯟꯕ ꯃꯑꯣꯡꯗ ꯃꯇꯝ ꯁꯥꯡꯅ ꯅꯨꯡꯁꯥ ꯌꯥꯏꯔꯕꯗꯤ ꯑꯃꯥꯡ ꯑꯇꯥ ꯀꯌꯥ ꯊꯣꯛꯍꯜꯂꯛꯏ꯫ ꯃꯔꯝ ꯑꯗꯨꯅ ꯌꯥꯝꯂꯕꯗ ꯅꯨꯃꯤꯠ ꯈꯨꯗꯤꯡꯒꯤ ꯃꯤꯅꯤꯠ 15ꯔꯣꯝꯇꯃꯛ ꯅꯨꯡꯁꯥ ꯌꯥꯏꯒꯗꯕꯅꯤ ꯍꯥꯏꯅ ꯐꯣꯡꯗꯣꯛꯂꯤ꯫